पुपू अखोई मादो आई नाकता करम का लाकनी ꯑꯩꯒꯤ ꯏꯆꯥꯅ ꯑꯩꯒꯤꯗꯤ ꯄꯨꯝꯅꯃꯛꯅꯤ ꯃꯍꯥꯎ ꯌꯥꯎꯗ꯭ꯔꯕ ꯄꯨꯟꯁꯤꯁꯤꯅ ꯍꯤꯡꯂꯤꯕꯁꯤꯁꯨ ꯏꯆꯥꯒꯤꯗꯃꯛꯇꯅꯤ ꯑꯩꯒꯤ ꯏꯆꯥꯅ ꯈꯪꯗꯕꯗꯒꯤ ꯁꯣꯝꯗ ꯏꯃꯥ ꯍꯥꯏꯅ ꯀꯧꯈ꯭ꯔ ꯃꯥꯜꯂꯦ ꯋꯥꯔꯧꯕꯤꯕ ꯌꯥꯗꯦꯀꯣ ꯑꯁ ꯀꯥꯏꯗꯅꯣ ꯑꯗꯨ ꯄꯥꯎ ꯑꯩꯅ ꯀꯃꯥꯏ ꯍꯥꯏꯗꯣꯏꯅꯣ ꯑꯩꯕꯨ ꯉꯥꯎꯕꯗꯧꯅ ꯑꯩꯒꯤꯗꯤ ꯍꯥꯏꯈꯤꯕ ꯋꯥꯗꯨꯅ ꯑꯔꯣꯏꯕꯅꯤ ꯃꯤꯍꯥꯠꯄ ꯌꯦꯡꯅꯕꯒꯤ ꯃꯆꯥꯗ ꯏꯆꯥꯅꯨꯄꯤ ꯊꯥꯖꯔꯨꯕ ꯍꯥꯏꯕꯁꯦ ꯑꯩ ꯑꯄꯪꯕ ꯇꯧꯍꯧꯔꯕꯅꯤ ꯑꯃꯨꯛ ꯍꯟꯅ ꯅꯣꯔꯣꯛꯀꯨꯝꯕ ꯏꯃꯨꯡꯗꯨꯗ ꯏꯆꯥꯅꯨꯄꯤ ꯂꯪꯁꯤꯟꯕꯗꯤꯅꯦ ꯑꯩ ꯉꯝꯃꯔꯣꯏ 미워이버 구등막체 까나서 힘드는 라이가다고 났대 아할라 꼰기 와니 이제 누피 마사시 하늘의 인스펙터 오이런바 자우렌기 마사 누피 오이런메네 까리야 사우렌기 마사 누피야 양봉 난 너무 얌나 건말래 이빠 오이러버수 마 아이기 양나머니 아이렘나 또